mayangbu taramna okjabaga loinana panthoi mangangna ikoknona khurumjari ngasi sumahausagu mayanggidamakta yamna nungairaba phungawari ama amu uduna lakjare wari asibu thabirakpana chengmeite mathai thaina matam amagi warini malemgi leibak amagi mafam amada gyan mangduna turel amada tawtharakliba asokunipa ngamkhai ngakpana turel adugi torban amada gyan mangduna leiringai angang nipa macha ani amana ada turel da mi asiba ma lenglaga leiri kadai asiba bo kamai lengdoino ahingba iramni ne nate asiba ni mami ushiri shidi adudi manakta janglaga yengnusi lao sor holi ne mai sa humang saudana isingda tumi jalo tumbadi nate mamai makhut masa atai da so sokpagi dakpak myam le tu ai di sum kire ngo asiba mina but olamdai gi lengbadu masle nang yamna ki gale ai ta wengo mamai sida khupang thage hai amka sa thage hagule ngamkhai ngakpa ngahak tarang malangda kuyeng yengi amung gyan tabagum amung su gyan mangbagum su dawi mana ningsingliba haibabu magi ming khaktani noi ani kana no aduga ina turelgi ising sida matau karamna leiramli bano butti nataba mali mi oiri nangdi turel da sina taw tharak laga aina khupakna thabadai hingakpagi wani ado nang kanano ming kai kauge kai di taw thara ino nungai bro turel da taw tharak ba akhoi ani so taw thaba amu sanai haujidi sanadre imana pubadai ai kanano haiba aigi mingna ngamkhai ngapa aduga garigino aina atai amata ningsing mangamdribasina nakong de ising sanglamani ye adugi ningsing drini hagolaga chong sanawo ising takhinaba adu adi loi ningsing ladamne ado kanana thangna ya leino nasada sokliba mayamdo nangi asoko mayam sidi photaba ya roibo adudi iselei mada folan daba mana foladi nadi hai magi masak phajabado ubada nabaga loi kawi hai akhoi paabadi thawengi makhong sogalaga iselei mada folama chale hai adugi imana saudana yum yoralaga pahabagi afotba singdo loina ung thadale hai sini nokning droi gi wari sa nokning de adudi ibani ngasidagi chakulang tawna roisi noi anina iselei ma hai se kaidagi no mayum kaida lege chomda khatnari ngai sida ba hagolaga thiuro iselei mado ado mi phataba yamna leibani ko hajakhisani iselei maso mi phataba na pharaga purambadai nangthoklaga cheleini adui numitagi iselei magi mana hek changba nipa khai hatkanena phataba mina hairamani hatpasu yawkhrabani aduna nangso hajakhisani ko phataba mi do iselei ma yamna pamba mi ni hai iselei mana phataba mi oibai sukya yabidena phagi tarini hai ibani khatnari do kawrobana kawbirakano wariga sabirakano ho angangani do sauneraga tienkhre ngamkhai ngakpasu turel adudagi yamna wana karaktuna leimagi yum hangduna laklami aduga leimagi thonga yaubaga amu wanthakirami ngamkhai ngakpana gyan tarakpada masak matau phajarabi panji leimana ngamkhai ngakpagi asokpa singdo photpiduna leirami tapna hogatpiyo asokpa singse oksindri ibema namadi mihun thawanga yaudrehe karigumba phattaba tamthibana nipa ama yumsida pusinduna layengi haibase khangkhrabadi ima asokpa anaba yengba haibase aigi thawni tamthibana phana ai lambida athingba thamlabaso ai dawgani isabudi kaisu tawri mana asokpa anabase hatbikhini haibani aduda natana khullegai asibusu otnai bikhini haibani ne adudi ima nasa aigi punsi se kiduna lotuna adum leiradrane madu oirabadi ai isai tanta sijakhibana hena phaine tapnanga ngoni ima gi bema ima di hauji atai khandre tamthibana isa pamlibado isa na yaduna magi matung inra chatkhro haina khatle napung ani dusu nangi misang changlubagi tamthibana hatpi khribado
ꯍꯧꯖꯤꯛꯇꯤ ꯏꯃꯥꯒ ꯅꯪꯒꯗ ꯉꯥꯏꯍꯧꯔꯕꯅꯤ ꯑꯗꯨꯇ ꯅꯠꯇꯅ ꯏꯆꯥꯅ ꯃꯥꯅ ꯍꯥꯏꯕ ꯌꯥꯔꯕꯗꯤ ꯈꯨꯠ ꯂꯩꯀꯥꯏ ꯑꯁꯤꯁꯨ ꯑꯀꯤ ꯇꯨꯁꯨꯡ ꯌꯥꯎꯗꯅ ꯍꯥꯟꯅꯒꯨꯝꯅ ꯏꯪꯅ ꯂꯩꯍꯧꯗꯣꯏꯅꯤ ꯏꯃꯥꯅ ꯑꯗꯨ ꯌꯧꯅ ꯈꯜꯂꯕꯗꯤ ꯐꯔꯦ ꯏꯃꯥ ꯅꯆꯥꯒꯤ ꯄꯨꯟꯁꯤꯁꯦ ꯐꯠꯇ꯭ꯔꯕ ꯃꯤꯗꯨꯗ ꯁꯤꯟꯅꯈ꯭ꯔꯒꯦ ꯃꯃꯥ ꯃꯆꯥꯅ ꯁꯥꯟꯅꯔꯤꯕ ꯋꯥꯔꯤꯗꯨ ꯇꯥꯔꯒ ꯉꯝꯈꯩ ꯉꯥꯛꯄ ꯏꯉꯥꯎ ꯉꯥꯎꯅ ꯂꯩ ꯃꯥꯗꯤ ꯃꯥꯒꯤ ꯍꯥꯟꯅꯩ ꯄꯨꯟꯁꯤꯗꯨ ꯐꯥꯎꯕ ꯀꯥꯎꯈꯤꯗꯨꯅ ꯑꯋꯥꯕ ꯑꯃ ꯍꯥꯏꯗꯨ ꯑꯣꯏꯔꯤꯕꯅꯤ ꯑꯗꯨꯒ ꯉꯝꯈꯩ ꯉꯥꯛꯄꯒꯤ ꯃꯇꯧꯗꯨꯗ ꯂꯩꯃꯅꯁꯨ ꯌꯥꯝꯅ ꯅꯨꯡꯉꯥꯏꯕꯤꯔꯝꯗꯦ ꯑꯗꯨꯅ ꯂꯩꯃꯒ ꯃꯃꯥꯒꯅ ꯉꯝꯈꯩ ꯉꯥꯛꯄꯕꯨ ꯑꯔꯣꯟꯕ ꯀꯥ ꯑꯃꯗ ꯂꯣꯠꯁꯤꯟꯗꯨꯅ ꯂꯥꯌꯦꯡꯕꯤꯔꯝꯃꯤ ꯆꯌꯣꯜ ꯑꯃꯒꯤ ꯃꯇꯨꯡ ꯇꯝꯊꯤꯕ ꯍꯥꯏꯔꯤꯕ ꯐꯠꯇꯕ ꯅꯨꯄꯥꯗꯨꯒꯤ ꯃꯤꯑꯣꯏ ꯈꯔ ꯂꯩꯃꯒꯤꯗ ꯂꯥꯛꯂꯝꯃꯤ ꯂꯩꯃ ꯇꯝꯊꯤꯕꯒꯤ ꯃꯤ ꯂꯥꯛꯏꯅꯦꯍꯦ ꯉꯝꯈꯩ ꯉꯥꯛꯄꯗꯣ ꯀꯔꯥꯏꯗ ꯂꯩꯕꯒꯦ ꯃꯄꯥꯟꯗꯒ ꯊꯣꯛꯍꯜꯂꯛꯀꯅꯨꯀꯣ ꯏꯕꯨꯡ ꯅꯆꯟꯅ ꯂꯥꯛꯇ꯭ꯔꯤ ꯐꯥꯎꯕ ꯃꯁꯤꯒꯤ ꯀꯥꯁꯤꯗꯒꯤ ꯍꯦꯟꯗꯣꯛꯄꯤꯔꯝꯒꯅꯨꯀꯣ ꯃꯤꯁꯤꯡꯁꯦ ꯑꯩꯈꯣꯏ ꯏꯌꯥꯝꯕ ꯇꯝꯊꯤꯕꯁꯦ ꯀꯤꯕꯖꯥꯠꯅꯤꯀꯣ ꯅꯨꯄꯥ ꯑꯃꯠꯇ ꯂꯩꯃꯒꯤ ꯌꯨꯝꯗ ꯆꯪꯕꯗꯤ ꯂꯥꯏꯔꯗꯅ ꯊꯣꯡꯒꯥꯜꯗ ꯐꯥꯎꯕ ꯆꯠꯄ ꯉꯝꯅꯗ꯭ꯔꯦꯃꯤ ꯑꯗꯣ ꯑꯩꯈꯣꯏꯅ ꯉꯁꯤꯁꯤꯗ ꯂꯥꯛꯏꯕꯁꯤꯕꯨ ꯀꯩꯗꯧꯕ ꯂꯥꯛꯏꯅꯣ ꯃꯥꯒꯤ ꯀꯥꯎꯒꯟꯕꯁꯦ ꯑꯃꯨꯛ ꯇꯧꯔꯤꯅꯤ ꯍꯥꯏꯕꯗꯨ ꯑꯩꯈꯣꯏꯅ ꯉꯁꯤ ꯂꯥꯛꯏꯁꯦ ꯂꯩꯃꯒꯤ ꯌꯨꯝꯗ ꯀꯅꯥ ꯂꯩ ꯅꯨꯄꯥ ꯌꯥꯎꯕ꯭ꯔꯥ ꯌꯦꯡꯁꯤꯟꯕ ꯂꯥꯛꯏꯅꯤꯅꯦ ꯑꯗꯨꯒ ꯈꯨꯜ ꯂꯩꯀꯥꯏꯁꯤꯗꯒꯤ ꯑꯩꯈꯣꯏꯅ ꯊꯥ ꯈꯨꯗꯤꯡꯒꯤ ꯆꯦꯡ ꯐꯧ ꯍꯦꯟꯖꯥꯡ ꯅꯥꯄꯤ ꯈꯔ ꯈꯥꯏꯕꯗꯣ ꯂꯧꯕ ꯂꯥꯛꯂꯤꯕ ꯒ꯭ꯌꯥꯟ ꯇꯥꯔꯕ ꯑꯗꯨꯒꯤ ꯑꯣꯏꯔꯦ ꯑꯩꯈꯣꯏꯅ ꯁꯟ ꯒꯥꯔꯤ 3 ꯄꯨꯔꯒ ꯂꯥꯛꯏꯁꯤꯗꯤ ꯅꯠꯇꯗꯤ ꯑꯗꯣ ꯑꯩꯈꯣꯏ ꯏꯇꯩꯃ ꯂꯩꯃ ꯍꯣꯏꯗ ꯍꯥꯟꯅ ꯆꯪꯂꯨꯁꯤꯔꯥ ꯑꯩꯈꯣꯏꯅ ꯊꯣꯛꯂꯛꯄꯗ ꯁꯟ ꯒꯥꯔꯤꯗ ꯄꯣꯠ ꯆꯩ ꯍꯥꯞꯄ ꯂꯣꯏꯔꯝꯅꯕ ꯉꯁꯤꯗꯤ ꯑꯅꯥꯕ ꯑꯃꯠꯇ ꯌꯦꯡꯕ ꯂꯥꯛꯄꯕꯨ ꯃꯥꯟꯗꯦꯅꯦ ꯏꯃꯥ ꯑꯩꯈꯣꯏ ꯏꯇꯩꯃꯗꯤ ꯀꯥꯏ ꯂꯩꯒꯦ ꯂꯩ ꯃꯁꯥ ꯉꯝꯗꯦꯅ ꯄꯣꯊꯥꯔꯤꯕꯅꯤ ꯀꯔꯤ ꯏꯇꯩꯃꯕꯨ ꯃꯁꯥ ꯉꯝꯗꯦ ꯍꯥꯏꯕ ꯅꯪ ꯌꯥꯝ ꯊꯨꯅ ꯏꯌꯥꯝꯕ ꯇꯝꯊꯤꯕꯗꯣ ꯄꯥꯎ ꯄꯤꯔꯨꯆꯣ 이때만 나르가보 까리마다 ጳ우피럭트시보 이마보 ngawbro 이마보 소로 주브ro 호렐 이야마나 ꯈꯪꯂꯒ 이마 ꯅꯪꯕꯨ ꯐꯖꯅ ꯍꯥꯏꯔꯛꯀꯅꯤ ꯍꯥꯏꯅ ꯈꯟꯕ꯭ꯔꯣ ꯅꯪ ꯍꯧꯖꯤꯛ ꯐꯥꯎꯕ 이야마ꯗ ꯄꯥꯎꯄꯤꯕ ꯆꯠꯇ꯭ꯔꯤꯕꯣ ꯀꯥꯎꯒꯟꯕ ꯅꯤꯄꯥꯗꯨꯅ ꯑꯩꯉꯣꯟꯗꯔꯣ ꯍꯣꯏ ꯑꯩ ꯍꯥꯏꯔꯒꯦ ꯑꯗꯨꯒ ꯌꯥꯝ ꯊꯨꯅ ꯂꯥꯛꯎꯀꯣ ꯅꯣꯏꯕꯣ ꯌꯥꯝ ꯀꯟꯅ ꯉꯝꯗꯕ ꯅꯠꯇꯦꯅꯦ 이bungo ꯇꯨꯃꯤꯟꯅ ꯂꯩꯌꯨ ꯅꯨꯄꯤ ꯍꯦ ꯃꯤꯅꯥꯏꯁꯥ ꯅꯣꯏꯅ ꯑꯩꯒꯤ ꯏꯃꯥꯗ ꯑꯗꯨꯃꯥꯏꯅ ꯍꯦꯛꯇ ꯍꯥꯏꯕ ꯌꯥꯕ꯭ꯔꯥ ꯀꯔꯤꯒꯤꯅꯣ ꯅꯣꯏꯅ ꯑꯩꯒꯤ ꯌꯨꯝꯗ ꯂꯥꯛꯏꯁꯦ ꯆꯠꯈ꯭ꯔ ꯆꯠꯂꯣ ꯅꯁꯛꯁꯤꯡꯗꯣ ꯌꯦꯡꯅꯤꯡꯗꯦꯅꯦ ꯂꯩꯃ ꯇꯨꯃꯤꯟꯅ ꯑꯝꯇ ꯂꯩꯌꯨꯅꯦ ꯅꯪꯕꯣ 이따ꯏꯃ ꯁꯥꯎꯔꯦ ꯏꯌꯥꯝꯕꯅ ꯄꯥꯝꯕ ꯅꯨꯄꯤ ꯑꯣꯏꯔꯝꯗ꯭ꯔꯗꯤ ꯃꯆꯤꯟꯕꯥꯜꯁꯤꯗ ꯑꯩꯒꯤ ꯈꯨꯄꯥꯛ ꯑꯆꯧꯕꯁꯤꯅ ꯇꯨꯃꯤꯟꯅ ꯂꯩꯌꯨ ꯅꯪꯁꯨ 이따ꯏꯃ ꯁꯥꯎꯕ ꯌꯥꯗꯦꯀꯣ 이마ꯁꯦ ꯁꯨꯝ ꯅꯨꯡꯁꯤꯗꯅ ꯂꯛꯅꯕꯅꯤ 이마ꯕꯨ ꯑꯩꯈꯣꯏꯗ ꯁꯥꯎꯅꯤꯡꯕ꯭ꯔꯅꯦ 이마 사우디 ꯂꯩꯃ ꯅꯪꯅ ꯁꯥ ꯉꯝꯗꯦ ꯍꯥꯏꯔꯒ ꯀꯔꯤꯒꯤ ꯊꯣꯛꯂꯛꯏꯅꯣ ꯃꯤꯅꯥꯏꯁꯤꯡꯁꯦ ꯇꯥꯟꯕ ꯊꯣꯛꯂꯛꯏꯕꯅꯤ 이마 ꯃꯣꯏꯅ ꯑꯩꯉꯣꯟꯗ ꯑꯣꯜꯂꯤꯁꯦ ꯑꯩ ꯈꯥꯡꯕ ꯌꯥꯝꯅ ꯋꯥꯏꯌꯦ 이마 ꯍꯧꯖꯤꯛꯇꯤ ꯈꯨꯜ ꯂꯩꯀꯥꯏꯒꯤ ꯃꯤꯁꯤꯡꯅꯁꯨ ꯑꯩꯉꯣꯟꯗ ꯑꯣꯏꯅ ꯋꯥꯔꯧꯔꯦ ꯁꯥꯎꯔꯦ ꯑꯩꯅ ꯃꯣꯏꯕꯨꯁꯨ ꯋꯥꯍꯜꯂꯦ ꯍꯥꯏꯅ 이따ꯏꯃꯁꯦ ꯀꯞꯄꯤꯅꯤ ꯑꯗꯣ 이따ꯏꯃ 이ꯁꯤꯡ ꯈꯤꯇ ꯊꯛꯀꯦ 이ꯁꯤꯡ ꯈꯧꯔꯥꯡꯕꯅ ꯂꯣꯏꯔꯦ ꯉꯥꯏꯈꯣ 이bungo 이ꯁꯤꯡꯗꯣ 이마 ꯄꯨꯊꯣꯔꯛꯀꯦ ꯀꯩꯒꯤꯅꯣ 이마ꯅ 이ꯁꯤꯡ ꯊꯛꯀꯦ ꯍꯥꯏꯔꯒ ꯑꯗꯨꯛ ꯌꯥꯝꯅ ꯄꯥꯈꯠꯂꯤꯁꯦ ꯑꯩꯈꯣꯏꯁꯦ ꯃꯣꯠꯂꯦꯅ ꯍꯪꯒꯣꯏꯔꯣ ꯑꯗꯨ ꯑꯣꯏꯔꯗꯤ ꯀꯣꯛꯁꯦ ꯂꯨꯞꯁꯤꯜꯂꯒ ꯊꯛꯀꯦꯍꯦ ꯅꯨꯄꯥꯗꯨꯅ ꯏꯃꯨꯡ ꯆꯪꯕꯗꯣ ꯂꯩꯃꯒ ꯃꯃꯥꯒꯗꯣ ꯄꯥꯈꯠꯄꯅ ꯆꯦꯟꯁꯤꯜꯂꯛꯏ ꯃꯣꯏꯒꯤ ꯃꯤ ꯑꯇꯩꯗꯣ ꯏꯉꯛꯉꯛꯅꯈ꯭ꯔꯦ ꯂꯩꯃꯒ ꯃꯃꯥꯒꯅ ꯑꯩꯈꯣꯏꯒꯤ ꯃꯤꯅ ꯏꯁꯤꯡ ꯊꯛꯀꯦꯅ ꯏꯃꯨꯡꯗ ꯆꯪꯂꯒ ꯑꯁꯨꯛ ꯌꯥꯝꯅ ꯄꯥꯈꯠꯂꯤꯁꯦ ꯀꯔꯤꯒꯤꯅꯣ 이몽다 누빠가 로스라가 탐바자로 라오 정가 ꯌꯦꯡꯉꯨꯁꯦ ꯀꯔꯥꯏꯗꯅꯣ ꯅꯣꯏꯅ 이몽다 ꯆꯪꯂꯛꯂꯤꯕꯁꯤꯕꯣ 이ꯁꯤꯡꯗꯣ 이마 ꯄꯨꯊꯣꯔꯛꯂꯒꯦ ꯃꯤ ꯐꯠꯇ 이까이 ꯈꯪꯗꯕꯁꯥ ꯀꯔꯤꯒꯤꯅꯣ ꯅꯣꯏꯅ ꯑꯩꯒꯤ 이몽다 ꯇꯧꯔꯤꯁꯤꯕꯣ ꯊꯣꯛꯈ꯭ꯔ ꯆꯠꯂꯣ 이bungo ꯁꯣꯝꯗꯗꯤ ꯆꯪꯒꯅꯨ ꯁꯤꯗꯤ ꯄꯣꯠꯆꯩ ꯐꯠꯇꯕ ꯊꯝꯐꯝꯅꯤ ꯍꯟꯗꯛ ꯈꯨꯄꯥꯛꯁꯤꯅꯕ ꯀꯅꯥꯅꯣ ꯅꯨꯄꯥꯅꯤꯅ ꯃꯌꯥꯝ ꯅꯨꯄꯥ ꯑꯃ ꯂꯩꯔꯦ ꯈꯪꯂꯤꯗꯅ ꯅꯣꯏ ꯑꯅꯤꯕꯨꯗꯤ ꯏꯌꯥꯝꯕ ꯀꯧꯕ ꯆꯠꯈꯤꯕꯗꯅ ꯍꯧꯖꯤꯛ ꯐꯥꯎꯕ ꯂꯥꯛꯇ꯭ꯔꯤꯁꯤꯕꯨ ꯀꯔꯤꯒꯤꯅꯣ ꯂꯥꯛꯑꯔꯣꯏ ꯀꯥꯎꯒꯟꯕ ꯅꯨꯄꯥ ꯑꯃꯗ ꯄꯥꯈꯣꯟ ꯊꯥꯈ꯭ꯔꯒꯕꯨ ꯉꯁꯥꯏꯅ ꯀꯧꯔꯝꯂꯅꯤ ꯏꯌꯥꯝꯕ ꯂꯥꯛꯇ꯭ꯔꯁꯨ ꯅꯨꯄꯥ ꯑꯁꯤꯗꯤ ꯑꯩꯈꯣꯏꯅ ꯈꯨꯜ ꯂꯩꯀꯥꯏ ꯃꯃꯥꯡꯗ ꯄꯨꯊꯣꯛꯂꯒ ꯍꯥꯠꯇꯣꯛꯂꯝꯂꯁꯤ ꯑꯎꯕꯁꯤꯡꯅ ꯑꯃꯨꯛꯀ ꯈꯪꯖꯍꯧꯅꯕ ꯂꯩꯃꯒꯤ ꯌꯨꯝꯗ ꯅꯨꯄꯥ ꯑꯃꯗ ꯆꯪꯕ ꯌꯥꯗꯦ ꯂꯥꯌꯦꯡꯕ ꯌꯥꯗꯦ ꯍꯥꯏꯕꯗꯣ ꯍꯣꯏ
ꯑꯗꯨꯗꯤ ꯅꯨꯄꯥ ꯑꯁꯤ ꯃꯁꯝ ꯑꯁꯥꯡꯕꯁꯦ ꯄꯥꯏꯔꯒ ꯈꯨꯜ ꯂꯩꯀꯥꯏ ꯃꯃꯥꯡꯗ ꯆꯤꯡꯊꯣꯛꯂꯁꯤ ꯃꯥꯕꯨ ꯊꯥꯗꯣꯛꯑꯣ ꯃꯍꯥꯛ ꯑꯁꯦ ꯑꯅꯥꯕ ꯑꯁꯣꯛꯄꯅꯤ ꯃꯥꯕꯨ ꯊꯥꯗꯣꯛꯑꯣ 이마기 레이마 이마나 까야락 하이라바 나트로 이마나 하이바 인다바기 나세수 마라 레이자다바 누파세 시바 타바니니 콜레까기 미싱나 레이마기 юм다 तमिना लायेंगदना थमलंबा नुपा ओइरा मालिनी तमथीबगी मीसिंगना फारगा पुथोरइसे नुपा सिदी मसक मतौबो कैनोम तौई काइदी ओइरी जानु लैमसिसो तमथीबगी नपी कोक ओइख्रगी लैतिहे मान अदम कंदना मीदी लाइरदना एखोइ फावबा फजना वारे नपी एखोइना पाम खिदबा या खिदबा मीसे लाइला अगा थेमनसु सुया हे यानिंगदबनी अदुननी लैमना तमथीबदा सुया याद्रिबसे ओ इनेसो मा ममाना इसाना यादना फाबिबनी दाइने मानिने अदुननी नोइ मामगा एगा माइ सुक्चा चानद्रिबा उनबा याद्रिबसे अदुनरा इनेगा मामगा माइ चानदबगे हौजि अंगांग तरागा निखै सुरिसा करिया नमाइदु खुपांगना थागे थक्सी खासी खंगदबा सारादना इनेसे सावरगा जंख्रेने अदुगा लैमगी युमदगी फारगा पुथोरक्लिबा नुपासिना लाउसु लाउदे कपसु कपते तुमिना दम लैरिसिबो सिरमदाइ मिकप यौरक्लबदि इखोइ मियोइबसे तरंग मारंग चुइ हाइबनी अदुगिनी नुपासिना मंगिसे ओ सोइदना सिरनी थांग सटख्रे इस थांग हाइगख्रेने यान्थ नते नुपासिना मखुसु फारगा थांगसे मुलगा तमथीबगी मीसे ओइना थिनख्रेने हे तमथीबगी मीसिंगसे थांग सतरा नुपासिदा सोंसिंख्रे चांख्रे ए कैनो मसक खंगदबा नुपासिना मियोइसिंगसे इराइ लाइना ओइना हातख्रेने हे इया सिदी लोइना सिरे हे मोइदा पीनबा संगारिदा हापखिबा चेंग बोरादो लौथहौरगे मतौ करमननो अइना खुत्ता थांग पाइदुना मीसिंगसिबो इराइ लाइना माइथिबा पीरिबा अइ कनानो अइ करि ओइरमखे अइगी होरफम काइदनो अदुगा अइगी इसादा सोक्लिबा थांगफम मयामसिना मतौ करमना सोक्लिबनो अइ कनानो अइ कनानो ngamkhai ngakpana makuta I tairaba thang paiduna masa mathanta ai kanano haina laujabadu taraga khul laikai gi mi singdo ingangakna yengnarami adubu laimadi yamna harawrami mabu ngakpi senbinaba khul laikai asibu ngakpi senbinaba mi ama laina magi damakta tharakle haina aduna laimana ngamkhai ngakpabu themduna yumda amuk puraklami aduga ngamkhai ngakpagi anaba singdo hidak haptuna amuk pothahalami सोमदना तमथीबना पाउसी हेक ताबगा असावबना मै हौरदुना मागी मी मयाम अमा पुदुना नमखै ngakpabo hatpa laimagi yumda laklami yumasi kwashilo ngasidi aigi mi sing hatpana pa ado hatlaga laimasu pudana chatkadabne aina sum nungsidana matam khara mayumda thambibasida ma tamthiba isi kari toba ngami haiba kawra maline laima ima isa hauzik kaidawgani तमथीबदे मागी फत्रबा मियामदो पुदुना लागले यमसिसु लोइना कोइसिनख्रेने इमा नसागी थवाई असे थारबसु थागनी अदुगा इसे तमथीबा मागीदे सुओइ ओहेलोइ नोइ खरा थोंग असे फकाइदुना चंगु अदुगा ममागा नुपादुगा फारगा पुथोरो अदुगाने अइगी लैमदे मतुना मसोकपा यादेको लैमा ai chango haibro noi tholake haibra ngamkhai ngakpa khangaudana makok paidana humang mari kangduna kaino matauki aduga ngahak leiraga mamit ani do igumna ngangladuna ngasagi thangdo aingonda pirau leima ibungo tamthiba hairiba nupa ase yamna phattaba minungsi karino khangdaba minine aduna nang nathantana tamthiba bu मागी मी मयाम सिबु माइथिबा पीबा ngamloine leima agi khutta thangadu sinawne sida leire ibong thongodu phakairaga noi changune aduga nupado puthorune hoi yamba imaga leimaga mafam asida lengdana leibiyugo mi kharado khangye
Masigi nupasidi koi kita ta lumdana lemine. Siri yang ba sidi yadre chelo. Kari matau no sidi. Hai, noi miyam sang silu ne. Adada yenglaga lainu ne. Talle da sang daw baga. Manung da leiba mi se kamai taw no so khangdi. Tamthi ba karai no. Sidi kana. Amukta udri. Ikoi swagi mi shumande. Noi kari yenglige. Nupa si halo ne noi ba. Mi atay singdo. Mi amatang sibo hala sila hoy. Ish. Kay mataw no. Ay yasuk yam na ba mi singsi. Mama tantana. Kaya dalay na hali ba no. Sili beran he. Masi atama minate. Masi atama minate. Ay sil hawrake. Layma. Nang ga kay na siko. Nang nung ay na lehawro. Ay di siya lehay. Ay githang asidagi. Nang sagona. Kayam sana chen mangamge yengo hey. Hoy! Ngam kay nga pa na. Pai di ba thang aduna tamthi ba dalang lami. Aduga thang aduna tamthi bagi nangkal na yung lami. Adu bo laibak pa ba day tamthi ba di siramde. Aduna laibak adu thadok tu na adum chen kre. Asum na tha amagi matong ngam kay nga pa bo lay magi yumda adum lay rami. Lay manaso ngam kay nga pa bo yam na nung sirami. Kung laikay miyam na so ngam kay nga pabuyam na nung sirami. Tha ahong matong dati. Ay nasoy na iba amagum na. Mapham amadagi mapham amada. Koy chel channel lay si karigino. Lay magida lay rambam masak kang dama nupado kibagiro. Mani. Nupado kibagini. Ay na iray bak da handana. Miray bak da koy lot libase. Namit to da man ay giyam na bamiyam do. Kaya da damti na hot kibano. Namit to da. Ay sa sira bagumbani. Anda bo laibak pa ba khay gatra. Daw ya ba khay gatra. Thawai pa di hing hawri dana. Chak si sula ba ni gatre. Kanada gino amata ni ruke. Chak kita sazage. Chak kita. Ari mo oil su pibiyo. Chak amata laitre ne ibunga. Ato pa da hanguso. Chana ba chak kita pibiyo. Ari mo oil su kita pibiyo. Ari baga amata laitre he. Ato pa da hanguso. Mabuk otok na pat na kirada. Pukjel chawba kanano amata. Ay gijana ba kita piyo ba? Arimba sa zik oira suyaye. Hui gi arimba oira suyaye. Ay gidi puk talaga lore. Mau amana. Hui pao ba janingay leitra kansida. Kay di arimba jana ba no? Leite. Asay da hangujo. Ay so patre na lay ba ni? Sida di. Ay ngondagi kina pattaba miyam na lay jani na. Tauba budi. Ay na ason anak kaya dagi mun da law kiba cha kiba mayam dugini ko ngasi ay na mingon dagi ni daga cha ge phawa phangdrise masigi yum simadi ni bada pirak taw mali aroi bo oina sida mukta ni ra genge yum sibo kana lege ngarang handagi kemta charak tabana wa bana lore chana ba kita piyo hanubi amana thongjin daga lepaga chak ni ra kan nasakto phadam da wami mande Haudong siram bagine, khoidaw sagat bane. Somsit makok sin na yado nam silakani. Imay, sidi ay soidaga, kuhi nagalay bayaba nate. Hado na kaida na machal hauraki. Damtay ba na samlak pada, laybak adogi kwanong yaw silaklami. Oh, laybak asigi kwanong oira maline. Untok na padakreda, moigi kwanong asidi. Kwanong asigi thongzil sida, hekta pamlaga. Arak pumidagi, siya na ba kara niragi. Thangak pa lanmina. Konano, kono nga sige mamangda, chak ni ba no pa ama pamdilaga lay basa. Masi amuda, tanto unhe. Ining thong na ukra ba de, mathoy si sway na lawik ranine. Lanmi amana. Kanano nang bo, hawalo ne. Sida karigi pamli ba no ha. Nathoy dumang ning bro. Ay kay gihanagi ining thong. Ngam kay ngak ba do oira ba de. Noi gomba lay talaya singse luna nusi na tawi daw hauzige ining thaw pa thaw sidi midung silay ba minate aduna noi gomba chakni ba mi sidi laybak asida amot ba amang ba mini hariga hatok toini noi gi aphaba hana gi ning thaw ngam khay ngak pado si khraba haise si drabadi ma amuk ta thopiro hayuba ai sa da thak tabana si dawre hebani masi chakni ba nupa sidi
ꯑꯩꯈꯣꯏ ꯂꯩꯕꯥꯛꯀꯤ ꯃꯤ ꯃꯥꯟꯗꯦ ꯀꯔꯤꯒꯨꯝꯕ ꯑꯣꯏꯇꯥꯔꯗꯤ ꯏꯅꯤꯡꯊꯧ ꯉꯝꯈꯩ ꯉꯥꯛꯄꯒꯤ ꯃꯔꯝꯗ ꯈꯪꯐꯝ ꯊꯣꯛꯏꯅ ꯑꯇꯣꯞꯄ ꯂꯩꯕꯥꯛꯇꯒꯤ ꯂꯥꯛꯄ ꯆꯛꯅꯤꯕ ꯁꯣꯏꯗꯅ ꯑꯣꯏꯔꯝꯒꯅꯤ ꯆꯛꯅꯤꯕ ꯍꯧꯒꯠꯂꯣ ꯍꯥꯟꯅꯒꯤ ꯅꯤꯡꯊꯧꯗꯨꯗꯤ ꯃꯐꯝ ꯈꯪꯗꯅ ꯃꯥꯡꯈꯤꯕ ꯀꯨꯏꯔꯦ ꯍꯤꯡꯂꯤꯕ꯭ꯔꯥ ꯁꯤꯈ꯭ꯔꯕ꯭ꯔꯥ ꯍꯥꯏꯕꯁꯨ ꯈꯪꯗ꯭ꯔꯦ ꯑꯗꯨꯅ ꯃꯥꯕꯨ ꯊꯤꯕ ꯉꯝꯕ ꯃꯤꯗ ꯔꯥꯖꯀꯨꯃꯥꯔꯤ ꯅꯤꯡꯉꯣꯜꯅ ꯑꯆꯧꯕ ꯃꯅꯥ ꯄꯤꯕꯗ ꯅꯠꯇꯅ ꯀꯣꯅꯨꯡꯗ ꯅꯨꯡꯉꯥꯏꯅ ꯂꯩꯕꯒꯤ ꯈꯨꯗꯣꯡꯆꯥꯕꯁꯨ ꯄꯤꯒꯅꯤ ꯍꯥꯏꯔꯤꯕꯅꯤ ꯑꯗꯨꯅ ꯅꯪꯁꯨ ꯍꯥꯟꯅꯒꯤ ꯅꯤꯡꯊꯧ ꯉꯝꯈꯩ ꯉꯥꯛꯄꯗꯣ ꯊꯤꯔꯨꯆꯣ ꯆꯠꯂꯨ ꯑꯩꯗꯤ ꯃꯁꯛꯁꯨ ꯈꯪꯗꯅ ꯀꯃꯥꯏꯅ ꯊꯤꯗꯧꯔꯤꯕꯅꯣ ꯑꯗꯨꯒ ꯔꯥꯖꯀꯨꯃꯥꯔꯤ ꯅꯤꯡꯉꯣꯜ ꯍꯥꯏꯔꯤꯕꯁꯤꯅ ꯀꯅꯥꯅꯣ ꯔꯥꯖꯀꯨꯃꯥꯔꯤ ꯅꯤꯡꯉꯣꯜ ꯍꯥꯏꯔꯤꯁꯦ ꯍꯦꯛ ꯄꯣꯛꯃꯤꯟꯅꯕ ꯃꯆꯟꯅꯨꯄꯤꯅꯤ ꯑꯗꯨꯒ ꯌꯨꯝꯊꯣꯡ ꯈꯨꯗꯤꯡꯒꯤ ꯏꯅꯤꯡꯊꯧ ꯉꯝꯈꯩ ꯉꯥꯛꯄꯒꯤ ꯑꯌꯦꯛꯄ ꯁꯛꯇꯝ ꯂꯣꯏꯅ ꯊꯦꯠꯄꯅꯤ ꯅꯪꯕꯨ ꯑꯃꯠꯇ ꯎꯔꯛꯇ꯭ꯔꯣ ꯇꯨ ꯑꯥꯗ ꯑꯃꯁꯨ ꯊꯦꯠꯂꯤꯕꯁꯦ ꯃꯨꯟꯅ ꯌꯦꯡꯉꯨ ꯍꯧꯖꯤꯛ ꯑꯩꯒꯤ ꯃꯤꯠꯇ ꯎꯔꯤꯁꯦ ꯆꯥꯅꯕꯒ ꯇꯨꯝꯐꯝꯒ ꯈꯛꯇꯅꯤ ꯀꯗꯥꯏ ꯃꯁꯛꯄꯨ ꯑꯃꯨꯛꯇ ꯌꯦꯡꯒꯦꯅꯦ ꯁꯤꯗꯤ ꯑꯩ ꯀꯥꯏꯗꯅꯣꯃ ꯎꯈꯤꯕꯒꯨꯝ ꯇꯧꯏꯗ ꯑꯣꯟꯊꯣꯛ ꯃꯨꯟꯅ ꯌꯦꯡꯉꯤꯗ ꯁꯦꯠꯂꯒ ꯄꯨꯒꯦꯁꯨ ꯄꯨꯔꯣꯅꯦ ꯅꯣꯏꯅ ꯐꯅ ꯊꯤꯔꯁꯨ ꯐꯪꯂꯔꯣꯏꯗꯕꯅꯤ ꯏꯅꯤꯡꯊꯧ ꯄꯥꯊꯧꯅ ꯉꯍꯥꯟꯅ ꯍꯥꯠꯇꯣꯛꯇꯨꯅ ꯀꯥꯏꯗꯅꯣꯃ ꯐꯨꯝꯖꯤꯜꯂꯝꯃꯅꯤ ꯍꯥ ꯑꯗꯨꯅ ꯀꯔꯤꯒꯤ ꯑꯩꯅ ꯈꯗꯥꯡ ꯅꯣꯝꯅꯤꯡꯕꯒ ꯆꯥꯛꯅꯤꯕꯁꯤꯅ ꯋꯥꯔꯤ ꯄꯥꯝꯕꯒ ꯍꯥꯏ ꯏꯅꯤꯡꯊꯧ ꯄꯥꯊꯧ ꯍꯥꯏꯔꯤꯁꯦ ꯄꯣꯛꯃꯤꯟꯅꯗꯕ ꯃꯅꯥꯎ ꯅꯤꯄꯥꯅꯤ ꯌꯥꯝꯅ ꯁꯥꯊꯤꯕ ꯌꯥꯝꯅꯁꯨ ꯐꯠꯇꯕ ꯏꯅꯤꯡꯊꯧ ꯉꯝꯈꯩ ꯉꯥꯛꯄꯅꯗꯤ ꯍꯦꯛ ꯄꯣꯛꯃꯤꯟꯅꯕ ꯃꯅꯥꯎꯅꯤ ꯍꯥꯏꯅ ꯈꯟꯖꯕ ꯑꯗꯨꯒ ꯄꯥꯊꯧꯅꯗꯤ ꯃꯌꯥꯝꯕꯒꯤ ꯅꯤꯡꯊꯧ ꯈꯨꯕꯝꯁꯦ ꯄꯥꯝꯃꯟꯗꯅ ꯁꯤꯒꯤ ꯅꯤꯡꯊꯧꯁꯤꯗꯤ ꯑꯩ ꯈꯪꯉꯦ ꯑꯩꯉꯣꯟꯗ ꯍꯥꯠꯀꯦꯅ ꯊꯥꯡꯅ ꯂꯪꯉꯛꯄ ꯂꯩꯃ ꯍꯣꯏꯗ ꯂꯩꯍꯧꯕ ꯅꯨꯄꯥꯗꯨꯅꯤ ꯂꯥꯟꯃꯤꯁꯤꯡꯅ ꯍꯥ ꯀꯔꯤ ꯍꯥꯏꯕ ꯅꯪ ꯍꯧꯖꯤꯛꯀꯤꯗꯣ ꯁꯤꯒꯤ ꯅꯨꯄꯥꯁꯦ ꯑꯩ ꯈꯪꯉꯦ ꯍꯥꯏꯕꯅꯤ ꯃꯥ ꯈꯪꯉꯤ ꯀꯥꯏꯅ ꯃꯁꯤꯕꯨ ꯁꯣꯅꯣ ꯆꯨꯖꯠꯂꯣ ꯀꯃꯥꯏꯅ ꯈꯪꯉꯤꯕ ꯅꯪꯗꯤ ꯃꯁꯤꯒꯤ ꯑꯌꯦꯛꯄ ꯁꯛꯇꯝꯁꯤꯒ ꯆꯞ ꯃꯥꯟꯅꯩ ꯑꯩꯉꯣꯟꯗ ꯊꯥꯡꯅ ꯂꯪꯉꯛꯄ ꯅꯨꯄꯥꯗꯨꯒ ꯍꯥ ꯅꯪꯉꯣꯟꯗ ꯊꯥꯡꯅ ꯂꯪꯉꯛꯄ ꯍꯥꯏꯕ ꯀꯔꯤꯒꯤ ꯑꯗꯨꯗꯤ ꯑꯩ ꯅꯣꯏꯗ ꯍꯥꯏꯔꯣꯏ ꯔꯥꯖꯀꯨꯃꯥꯔꯤꯗ ꯍꯥꯏꯒꯅꯤ ꯔꯥꯖꯀꯨꯃꯥꯔꯤꯒꯤ ꯃꯅꯥꯛꯇ ꯑꯩ ꯄꯨꯁꯟꯕꯤꯌꯨ ꯑꯩ ꯋꯥꯕ ꯑꯃꯨꯛ ꯐꯔꯒꯅꯤ ꯂꯥꯟꯃꯤ ꯑꯃ ꯀꯣꯅꯨꯡ ꯃꯅꯨꯡꯗ ꯀꯟꯅ ꯆꯦꯟꯁꯤꯟꯈꯤ ꯑꯗꯨꯕꯨ ꯔꯥꯖꯀꯨꯃꯥꯔꯤꯗ ꯄꯥꯎ ꯄꯤꯕꯒꯤ ꯃꯍꯨꯠꯇ ꯅꯤꯡꯊꯧ ꯄꯥꯊꯧꯗ ꯑꯣꯏꯅ ꯄꯤꯔꯝꯃꯤ ꯅꯤꯡꯊꯧ ꯄꯥꯊꯧꯅ ꯂꯥꯟꯃꯤꯁꯤꯡ ꯑꯗꯨꯗ ꯇꯝꯊꯤꯕꯕꯨ ꯐꯥꯔꯒ ꯃꯅꯨꯡꯗ ꯄꯨꯔꯛꯅꯕ ꯈꯪꯍꯜꯂꯝꯃꯤ ꯅꯪꯕꯨ ꯑꯩꯒꯤ ꯏꯌꯥꯝꯕ ꯉꯝꯈꯩ ꯉꯥꯛꯄꯒꯤ ꯂꯩꯐꯝ ꯈꯪꯉꯤ ꯍꯥꯏꯕ ꯍꯣꯏ ꯏꯅꯤꯡꯊꯧ ꯃꯁꯤꯒꯤ ꯑꯌꯦꯛꯄ ꯁꯛꯇꯝ ꯑꯁꯤꯒ ꯆꯞ ꯃꯥꯟꯅꯩ ꯃꯥꯒꯤ ꯊꯥꯡ ꯈꯨꯄꯥꯏ ꯊꯥꯡ ꯈꯨꯍꯥꯏ ꯃꯤ ꯈꯨꯍꯥꯠꯇꯨꯁꯨ ꯅꯤꯡꯊꯧ ꯑꯃꯒꯤ ꯃꯇꯧꯒ ꯆꯞ ꯃꯥꯟꯅꯩ ꯑꯗꯨꯗꯤ ꯍꯥꯏꯌꯨ ꯃꯇꯧ ꯀꯔꯝꯅ ꯀꯔꯥꯏꯗ ꯑꯩꯒꯤ ꯏꯌꯥꯝꯕꯁꯦ ꯊꯦꯡꯅꯔꯤꯕꯅꯣ ꯍꯥꯏꯖꯒꯦ ꯏꯅꯤꯡꯊꯧ ꯑꯗꯣ ꯆꯥꯕ ꯌꯥꯕ ꯀꯩꯅꯣꯃꯇ ꯍꯥꯟꯅ ꯄꯤꯖꯕꯤꯔꯕꯗꯤ ꯀꯅꯥ ꯂꯩ ꯃꯍꯥꯛꯅ ꯆꯥꯅꯕ ꯑꯍꯥꯎ ꯑꯊꯨꯝ ꯈꯔ ꯄꯨꯊꯣꯔꯛꯎ ꯍꯩ ꯐꯖꯅ ꯄꯨꯛ ꯊꯟꯅ ꯆꯥꯔꯒ ꯍꯥꯏꯔꯒꯦ ꯂꯥꯟꯃꯤꯅ ꯁꯤꯗ ꯂꯩꯖꯔꯦ ꯏꯅꯤꯡꯊꯧ ꯃꯗꯨ ꯆꯥꯔꯒ ꯊꯨꯅ ꯍꯥꯏꯌꯨ ꯅꯨꯄꯥ ꯍꯣꯏ ꯏꯅꯤꯡꯊꯧ ꯑꯁ ꯍꯥꯎꯋꯦ ꯈꯨꯠ ꯑꯅꯤ ꯆꯪꯅ ꯍꯦꯛꯇ ꯆꯥꯔꯒꯦ ꯔꯥꯖꯀꯨꯃꯥꯔꯤ ꯅꯤꯡꯉꯣꯜꯗ ꯄꯥꯎ ꯑꯁꯤ ꯄꯤꯍꯧꯒꯦ ꯅꯠꯇ꯭ꯔꯕꯗꯤ ꯐꯠꯇꯕ ꯅꯤꯡꯊꯧ ꯄꯥꯊꯧꯁꯤꯅ ꯑꯃꯨꯛ ꯍꯥꯠꯀꯦ ꯍꯥꯏꯔꯛꯀꯅꯤ ꯑꯗꯨꯗꯤ ꯋꯥꯔꯤꯁꯤ ꯍꯥꯟꯅ ꯂꯣꯏꯕ ꯐꯥꯎꯕ ꯇꯥꯈꯤꯒꯦ ꯆꯥꯕ ꯂꯣꯏꯔꯕꯗꯤ ꯍꯥꯏꯌꯨ ꯊꯨꯅ ꯍꯣꯏ ꯏꯅꯤꯡꯊꯧ ꯇꯝꯊꯤꯕꯅ ꯉꯝꯈꯩ ꯉꯥꯛꯄ ꯀꯥꯏꯗ ꯂꯩꯍꯧꯏ ꯃꯇꯧ ꯀꯔꯝꯅ ꯃꯥꯒꯤ ꯌꯥꯝꯂꯕ ꯃꯤ ꯃꯌꯥꯝ ꯑꯃꯁꯨ ꯉꯝꯈꯩ ꯉꯥꯛꯄꯅ ꯍꯥꯠꯈꯤ ꯍꯥꯏꯕꯅꯆꯤꯡꯕ ꯅꯤꯡꯊꯧ ꯄꯥꯊꯧꯗ ꯂꯣꯏꯅ ꯇꯝꯂꯝꯃꯤ ꯂꯥꯟꯃꯤ ꯑꯃꯅ ꯑꯣ ꯁꯤꯗꯤ ꯌꯥꯝ ꯊꯨꯅ ꯔꯥꯖꯀꯨꯃꯥꯔꯤꯗ ꯄꯥꯎ ꯑꯁꯤ ꯄꯤꯔꯨꯔꯒꯦ ꯁꯣꯏꯗꯅ ꯑꯩꯒꯤ ꯏꯌꯥꯝꯕ ꯉꯝꯈꯩ ꯉꯥꯛꯄ ꯑꯣꯏꯒꯅꯤ ꯊꯥꯡ ꯇꯥꯗ ꯍꯩꯊꯣꯏ ꯁꯤꯡꯊꯣꯏꯔꯕ ꯂꯥꯟꯐꯝ ꯀꯌꯥꯗ ꯃꯥꯏ ꯄꯥꯛꯇꯨꯅ ꯂꯥꯛꯈ꯭ꯔꯕ ꯑꯩꯒꯤ ꯏꯌꯥꯝꯕ ꯉꯝꯈꯩ ꯉꯥꯛꯄꯅꯤ ꯑꯗꯨꯒ ꯃꯇꯧ ꯀꯔꯝꯅ ꯍꯤꯡꯂꯝꯂꯤꯕ ꯑꯩꯅ ꯃꯥꯕꯨ ꯏꯌꯥꯝꯕ ꯍꯥꯏꯅ ꯅꯨꯡꯁꯤꯕ ꯁꯥꯗꯨꯅ ꯅꯝꯊꯥꯛ ꯀꯌꯥ ꯇꯧꯔꯒ ꯑꯩꯒꯤ ꯊꯥꯡ ꯑꯁꯤꯅ ꯃꯁꯤꯡ ꯊꯤꯉꯝꯗꯅ ꯌꯥꯟꯗꯨꯅ ꯊꯤꯟꯗꯨꯅ ꯑꯀꯟꯕ ꯇꯨꯔꯦꯜꯒꯤ ꯏꯆꯦꯜꯗ ꯀꯥꯎꯊꯈꯤꯕꯅꯤ ꯀꯩꯒꯤꯅꯣ ꯇꯨꯃꯤꯟꯅ ꯂꯩꯈ꯭ꯔꯤꯁꯤꯅ ꯏꯅꯤꯡꯊꯧ ꯋꯥꯔꯤ ꯑꯁꯤ ꯑꯇꯣꯞꯄ ꯃꯤꯑꯣꯏ ꯀꯅꯥ ꯑꯃꯠꯇꯗ ꯂꯤꯗ꯭ꯔꯤꯕ ꯍꯥꯏꯗ꯭ꯔꯤꯕ ꯅꯠꯇ꯭ꯔꯥ ꯍꯥꯏꯖꯗ꯭ꯔꯤ ꯏꯅꯤꯡꯊꯧ ꯑꯗꯣ ꯏꯅꯤꯡꯊꯧ ꯑꯩ ꯀꯣꯅꯨꯡ ꯑꯁꯤꯗ ꯅꯨꯡꯉꯥꯏꯅ ꯂꯩꯕ ꯌꯥꯔꯅꯤꯀꯣ ꯌꯥꯔꯅꯤ ꯂꯥꯟꯃꯤꯁꯥ
ꯐꯠꯇꯕ ꯅꯨꯄꯤ ꯆꯣꯞꯄ ꯅꯨꯄꯥ ꯑꯁꯤ ꯃꯔꯩ ꯀꯛꯊꯠꯂꯒ ꯀꯩꯁꯨꯝ ꯁꯪꯗ ꯂꯪꯁꯤꯟꯈꯣ ꯑꯃꯨꯛ ꯍꯟꯅ ꯃꯔꯩ ꯑꯅꯤ ꯂꯣꯡꯗꯅꯕ ꯑꯩ ꯍꯧꯖꯤꯛ ꯑꯀꯟꯕ ꯂꯥꯟꯒꯤ ꯂꯥꯟꯃꯤ ꯃꯌꯥꯝ ꯑꯃ ꯏꯌꯥꯝꯕ ꯉꯝꯈꯩ ꯉꯥꯛꯄꯕꯨ ꯍꯥꯠꯇꯣꯛꯅꯕ ꯊꯥꯈꯤꯒꯦ ꯅꯠꯇ꯭ꯔꯕꯗꯤ ꯑꯩ ꯁꯣꯏꯗꯅ ꯗꯁꯥ ꯇꯥꯔꯒꯅꯤ ꯀꯔꯤꯅꯣ ꯏꯅꯤꯡꯊꯧꯅ ꯍꯥꯏꯔꯤꯕꯗꯨꯕꯣ ꯊꯥꯗꯣ ꯑꯩꯕꯨ ꯐꯥꯒꯅꯨ ꯁꯤꯅ ꯈꯔ ꯐꯒꯗ꯭ꯔꯥ ꯈꯜꯂꯨꯔꯒ ꯁꯤꯗꯅ ꯍꯦꯟꯅ ꯇꯝꯊꯤꯔꯒ ꯂꯩꯔꯝꯂꯕꯀꯣ ꯑꯩꯅ ꯃꯤꯒꯤ ꯃꯈꯨꯠ ꯀꯛꯈꯤꯕ ꯃꯈꯣꯡ ꯊꯨꯗꯣꯛꯈꯤꯕ ꯃꯌꯥꯝꯗꯨꯒꯤ ꯃꯍꯩꯅꯤꯀꯣ ꯉꯁꯤ ꯑꯩꯅ ꯐꯪꯂꯤꯕꯁꯦ ꯏꯃꯥ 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 ꯅꯪꯅ ꯍꯥꯏꯕ ꯏꯟꯖꯔꯝꯂꯕꯗꯤ ꯑꯩ ꯁꯤꯒꯤ ꯐꯤꯕꯝ ꯑꯁꯦ ꯌꯧꯔꯝꯃꯣꯏꯀꯣ ꯅꯪꯅ ꯍꯥꯏꯔꯤꯕ ꯋꯥꯁꯦ ꯑꯆꯨꯝꯕ ꯑꯁꯦꯡꯕꯅꯤꯀꯣ ꯂꯥꯟꯃꯤ ꯑꯁꯦꯡꯕꯅꯤꯅꯦ ꯔꯥꯖꯀꯨꯃꯥꯔꯤ ꯑꯗꯨꯗꯤ ꯑꯩꯒꯤ ꯏꯌꯥꯝꯕ ꯀꯟꯗꯕ ꯌꯥꯗꯦ ꯂꯥꯛꯑꯣ ꯑꯩꯈꯣꯏ ꯈꯔ ꯍꯥꯟꯅ ꯌꯥꯝ ꯊꯨꯅ ꯆꯠꯁꯦ ꯅꯠꯇ꯭ꯔꯕꯗꯤ ꯄꯥꯊꯧꯅ ꯍꯥꯟꯈ꯭ꯔꯒꯅꯤ ꯁꯣꯝꯗꯅ ꯂꯩꯃꯒ ꯉꯝꯈꯩ ꯉꯥꯛꯄꯒ ꯌꯥꯝꯅ ꯅꯨꯡꯁꯤꯅꯗꯨꯅ ꯌꯥꯝ ꯅꯨꯡꯉꯥꯏꯅ ꯃꯤꯌꯥꯝꯒꯤ ꯃꯇꯦꯡ ꯄꯥꯡꯗꯨꯅ ꯂꯩꯔꯝꯃꯤ ꯏꯆꯥ ꯑꯅꯤꯒꯤ ꯅꯨꯡꯁꯤꯕ ꯍꯔꯥꯎꯕꯁꯦ ꯌꯦꯡꯕꯗ ꯑꯣꯟꯊꯣꯛꯅ ꯅꯨꯡꯉꯥꯏꯈ꯭ꯔꯦꯗ ꯁꯨꯃꯥꯏꯅ ꯑꯗꯨꯝ ꯂꯩꯔꯕꯗꯤ ꯐꯅꯤꯗꯀꯣ ꯑꯗꯨꯅ ꯉꯝꯈꯩ ꯉꯥꯛꯄꯁꯦ ꯃꯥꯒꯤ ꯍꯧꯈ꯭ꯔꯕ ꯄꯨꯟꯁꯤ ꯋꯥꯔꯤꯗꯣ ꯁꯨꯛꯅꯤꯡ ꯅꯤꯡꯁꯤꯡꯂꯛꯇ꯭ꯔꯕꯗꯤ ꯐꯅꯤꯗꯀꯣ ꯀꯔꯤꯒꯨꯝꯕ ꯅꯤꯡꯁꯤꯡꯂꯛꯇꯨꯅ ꯃꯌꯨꯝꯗ ꯍꯟꯈ꯭ꯔꯒꯦ ꯍꯥꯏꯅ ꯍꯥꯏꯔꯛꯂꯕꯗꯤ ꯑꯩꯒꯤ ꯏꯆꯥ ꯂꯩꯃꯟ ꯑꯃꯨꯛ ꯎꯍꯧꯒꯗꯕꯗꯣ ꯏꯕꯨꯡ ꯉꯁꯤꯁꯨ ꯆꯤꯡꯗ ꯑꯅꯥꯕꯒꯤ ꯍꯤꯗꯥꯛ ꯁꯦꯝꯅꯕ ꯃꯅꯥ ꯃꯁꯤꯡ ꯍꯦꯛꯂꯨꯁꯤ ꯍꯣꯏ ꯍꯦꯛꯂꯨꯁꯤ ꯂꯩꯃ ꯑꯩ ꯁꯒꯣꯜ ꯊꯧꯗꯣꯔꯛꯂꯒꯦ ꯍꯣꯏ ꯏꯕꯨꯡ ꯑꯩ ꯄꯣꯂꯥꯡ ꯂꯧꯊꯣꯛꯎꯔꯒꯦ ꯏꯃꯥ ꯑꯩ ꯏꯕꯨꯡꯒ ꯍꯤꯗꯥꯛ ꯁꯦꯝꯅꯕ ꯃꯅꯥ ꯃꯁꯤꯡ ꯍꯦꯛꯂꯨꯒꯦꯀꯣ ꯍꯣꯏ ꯍꯣꯏ ꯍꯦꯛꯂꯨꯔꯣ ꯏꯃꯥ ꯂꯩꯔꯝꯃꯨꯀꯣ ꯊꯨꯅ ꯍꯜꯂꯛꯀꯦ ꯍꯣꯏꯅꯦ ꯍꯣꯏꯅꯦ ꯅꯨꯡꯁꯤꯈ꯭ꯔꯦꯗ ꯏꯆꯥ ꯉꯝꯈꯩ ꯉꯥꯛꯄꯁꯦ ꯃꯥꯒꯤꯕꯨ ꯃꯤꯍꯥꯠ ꯂꯥꯛꯍꯥꯠꯇꯤ ꯈꯔ ꯖꯨꯠ ꯆꯥꯗꯕꯩ ꯋꯥꯅꯤ ꯃꯤꯗꯤ ꯌꯥꯝꯅ ꯐꯩ ꯌꯦꯡꯉꯨꯅꯦ ꯁꯒꯣꯜ ꯑꯃꯇꯪꯁꯤꯗ ꯄꯨꯟꯅꯒ ꯇꯧꯃꯤꯟꯅꯗꯨꯅ ꯆꯠꯈ꯭ꯔꯦꯅꯦꯁꯦ ꯏꯕꯨꯡ ꯅꯪ ꯑꯩꯕꯨ ꯊꯥꯗꯣꯛꯂꯒ ꯆꯠꯈꯤꯒꯗ꯭ꯔꯥ ꯆꯠꯂꯣꯏ ꯑꯩ ꯅꯪꯕꯨ ꯊꯥꯗꯣꯛꯂꯒ ꯁꯨꯡꯆꯠ ꯆꯠꯂꯣꯏ ꯀꯔꯤꯒꯨꯝꯕ ꯏꯕꯨꯡꯒꯤ ꯍꯧꯈ꯭ꯔꯕ ꯋꯥꯔꯤ ꯃꯌꯥꯝꯗꯣ ꯑꯃꯨꯛ ꯅꯤꯡꯁꯤꯡꯂꯛꯂꯕꯗꯤ ꯑꯩꯕꯨ ꯊꯅꯝꯂꯒ ꯆꯠꯈꯤꯗꯣꯏ ꯅꯠꯇ꯭ꯔꯣ ꯀꯔꯤꯒꯨꯝꯕ ꯑꯩꯒꯤ ꯍꯧꯈ꯭ꯔꯕ ꯋꯥꯔꯤꯁꯤꯡꯗꯣ ꯑꯃꯨꯛ ꯅꯤꯡꯁꯤꯡꯂꯛꯂꯕꯁꯨ ꯑꯩꯅꯗꯤ ꯅꯪꯕꯨ ꯁꯨꯛꯊꯥ ꯊꯥꯗꯣꯛꯂꯣꯏ ꯂꯩꯃ ꯑꯩ ꯍꯧꯖꯤꯛꯇꯤ ꯍꯧꯈ꯭ꯔꯕ ꯋꯥꯔꯤꯁꯤꯡꯗꯣ ꯅꯤꯡꯁꯤꯡꯕꯁꯨ ꯄꯥꯝꯗ꯭ꯔꯦ ꯍꯧꯖꯤꯛ ꯑꯩꯅ ꯍꯤꯡꯂꯤꯕ ꯃꯄꯣꯛꯁꯤꯗꯤ ꯑꯅꯧꯕ ꯅꯪ ꯑꯩꯇꯒꯤ ꯑꯣꯏꯕ ꯃꯄꯣꯛꯅꯤ ꯑꯩ ꯏꯕꯨꯡ ꯌꯥꯝꯅ ꯅꯨꯡꯁꯤꯌꯦ ꯏꯕꯨꯡ ꯑꯩꯕꯨ ꯄꯨꯟꯁꯤꯒꯤ ꯊꯥꯗꯣꯛꯀꯅꯨꯀꯣ ꯍꯦꯛ ꯊꯥꯗꯣꯛꯇꯨꯅ ꯆꯠꯈ꯭ꯔꯕ ꯑꯩ ꯁꯤꯖꯗꯣꯏꯅꯤ ꯂꯩꯃ ꯑꯗꯨꯝꯅ ꯀꯔꯤꯒꯤ ꯍꯥꯏꯔꯤꯕꯅꯣ ꯅꯪ ꯑꯩꯕꯨ ꯊꯥꯖꯗꯕ꯭ꯔꯣ ꯊꯥꯖꯩ ꯑꯗꯣ ꯀꯅꯥ ꯈꯪꯅꯤ ꯏꯕꯨꯡꯒꯤ ꯍꯥꯟꯅꯒꯤ ꯅꯨꯄꯤꯒ ꯂꯩꯔꯝꯂꯕꯗꯤ ꯑꯗꯨꯁꯨ ꯃꯁꯛ ꯃꯇꯧ ꯌꯥꯝꯅ ꯐꯖꯕ ꯃꯁꯛ ꯐꯖꯕ ꯐꯅ ꯐꯖꯔꯁꯨ ꯊꯃꯣꯏꯒꯤ ꯑꯁꯦꯡꯕ ꯅꯨꯡꯁꯤꯕꯗꯩ ꯍꯦꯟꯅ ꯐꯖꯒꯗ꯭ꯔꯅꯦ ꯑꯗꯣ ꯆꯤꯡ ꯌꯧꯔꯦ ꯂꯩꯃ ꯍꯤꯗꯥꯛꯀ ꯍꯦꯛꯂꯣꯏ ꯌꯨꯝꯗ ꯍꯤꯗꯥꯛ ꯗꯃꯥꯗ ꯑꯃ ꯂꯩꯍꯧꯏ ꯑꯩꯅ ꯏꯕꯨꯡ ꯏꯕꯥꯅꯤ ꯈꯛꯇ ꯂꯩꯕ ꯄꯥꯝꯕꯒꯤ ꯍꯤꯗꯥꯛ ꯍꯦꯛꯄꯒꯤ ꯅꯃꯥꯗ ꯏꯕꯨꯡ ꯄꯨꯔꯒ ꯂꯥꯛꯏꯅꯤ ꯑꯦ ꯑꯁꯦꯡꯕꯩꯔꯣ ꯂꯩꯃ ꯍꯣꯏ ꯏꯕꯨꯡ ꯅꯨꯡꯁꯤꯕ ꯂꯥꯛꯑꯣ ꯏꯕꯨꯡ ꯆꯤꯡꯌꯥꯒꯤ ꯐꯖꯔꯕ ꯃꯐꯝ ꯑꯁꯤꯗ ꯐꯝꯗꯨꯅ ꯈꯨꯠꯀ ꯄꯥꯏꯅꯗꯨꯅ ꯃꯤꯠꯀ ꯃꯤꯆꯥꯟꯅꯅ ꯅꯨꯡꯁꯤ ꯋꯥꯔꯤ ꯁꯥꯔꯨꯁꯤ ꯏꯕꯨꯡ ꯑꯗꯨꯗꯤ ꯑꯩ ꯅꯪꯕꯨ ꯁꯒꯣꯜ ꯑꯁꯤꯗꯒꯤ ꯊꯥꯡꯊꯔꯒꯦꯀꯣ ꯑꯁꯨꯝꯅ ꯂꯩꯃꯒ ꯉꯝꯈꯩ ꯉꯥꯛꯄꯒ ꯆꯤꯡꯌꯥꯒꯤ ꯐꯖꯔꯕ ꯃꯐꯝ ꯑꯗꯨꯗ ꯐꯝꯗꯨꯅ ꯅꯨꯡꯁꯤ ꯋꯥꯔꯤ ꯃꯌꯥꯝ ꯑꯃ ꯁꯥꯟꯅꯔꯝꯃꯤ ꯑꯗꯨꯒ ꯌꯨꯝꯗ ꯑꯃꯨꯛ ꯀꯥꯔꯛꯄꯗꯗꯤ ꯉꯝꯈꯩ ꯉꯥꯛꯄꯒꯤ ꯃꯆꯟꯅꯨꯄꯤ ꯔꯥꯖꯀꯨꯃꯥꯔꯤ ꯅꯤꯡꯉꯣꯜꯗꯣ ꯂꯥꯟꯃꯤ ꯈꯔꯒ ꯃꯃꯥꯒ ꯉꯥꯏꯗꯨꯅ ꯂꯩꯔꯝꯃꯤ ꯅꯤꯡꯉꯣꯜꯅ ꯃꯕꯨꯡ ꯍꯦꯛ ꯎꯕ ꯃꯤꯀꯨꯞꯇ ꯃꯃꯤꯠꯇꯒꯤ ꯃꯄꯤ ꯇꯥꯗꯨꯅ ꯌꯥꯝ ꯍꯔꯥꯎꯅ ꯆꯦꯟꯁꯤꯟꯗꯨꯅ ꯃꯕꯨꯡꯗ ꯀꯣꯜꯂꯝꯃꯤ ꯂꯩꯃꯗꯤ ꯑꯣꯏꯔꯤꯕ ꯐꯤꯕꯝ ꯑꯗꯨꯗ ꯀꯟꯅ ꯀꯞꯂꯛꯂꯤ ꯋꯥꯔꯤ ꯈꯪꯂꯛꯂꯕ ꯃꯃꯥꯗꯨꯅ ꯏꯃꯥꯒꯤ ꯂꯩꯃ ꯀꯞꯀꯅꯨꯅꯦ ꯅꯨꯄꯤ ꯑꯁꯤ ꯑꯇꯩ ꯀꯅꯥꯁꯨ ꯅꯠꯇꯦ ꯅꯕꯨꯡ ꯉꯝꯈꯩ ꯉꯥꯛꯄꯒꯤ ꯍꯦꯛ ꯄꯣꯛꯃꯤꯟꯅꯕ ꯃꯆꯟꯅꯨꯄꯤꯅꯤꯅꯦ ꯑꯁꯦꯡꯕꯔꯣ ꯏꯃꯥ ꯍꯣꯏꯅꯦ ꯏꯆꯥꯅ ꯈꯜꯂꯤꯗꯣ ꯅꯠꯇꯦꯅꯦ ꯑꯗꯨꯗꯤ ꯏꯕꯨꯡꯁꯦ ꯀꯅꯥꯅꯣ ꯏꯃꯥ ꯃꯣꯏꯅ ꯋꯥꯔꯤ ꯂꯤꯕꯗꯗꯤ ꯏꯆꯥ ꯅꯨꯄꯥ ꯉꯝꯈꯩ ꯉꯥꯛꯄꯁꯦ ꯑꯋꯥꯡ ꯂꯩꯕꯥꯛꯀꯤ ꯅꯤꯡꯊꯧꯅꯤ ꯍꯥꯏꯅꯦ ꯑꯁꯦꯡꯕꯔꯣ ꯏꯃꯥ ꯏꯕꯨꯡ ꯅꯪꯗꯤ ꯍꯧꯈ꯭ꯔꯕ ꯋꯥꯔꯤꯀꯌꯥ ꯀꯥꯎꯗꯨꯅ ꯃꯐꯝ ꯑꯁꯤꯗ ꯀꯌꯥꯗ ꯆꯝꯅ ꯅꯨꯡꯉꯥꯏꯅ ꯂꯩꯔꯝꯂꯤꯕꯅꯣ ꯅꯆꯟ ꯑꯩ ꯐꯥꯎꯕ ꯅꯤꯡꯁꯤꯡꯕ ꯁꯨꯛꯉꯝ ꯉꯝꯗ꯭ꯔꯕ꯭ꯔꯥ ꯏꯕꯨꯡ ꯑꯩꯒꯤ ꯍꯧꯈ꯭ꯔꯕ ꯄꯨꯟꯁꯤ ꯋꯥꯔꯤꯁꯤꯡꯗꯣ ꯑꯩ ꯑꯃꯠꯇ ꯅꯤꯡꯁꯤꯡꯕ ꯉꯝꯗ꯭ꯔꯦ
ꯅꯤꯡꯁꯤꯡꯕꯁꯨ ꯄꯥꯝꯗ꯭ꯔꯦ ꯑꯩ ꯍꯧꯖꯤꯛ ꯏꯃꯥꯒ ꯂꯩꯃꯒ ꯑꯩꯈꯣꯏ ꯑꯍꯨꯝ ꯌꯥꯝꯅ ꯅꯨꯡꯉꯥꯏꯅ ꯂꯩꯔꯦ ꯑꯣ ꯀꯜꯂꯛꯆꯩꯗ ꯏꯕꯨꯡꯒꯤ ꯄꯨꯟꯁꯤꯁꯦ ꯑꯗꯨ ꯑꯣꯏꯔꯕꯗꯤ ꯑꯩꯁꯨ ꯀꯣꯅꯨꯡꯗ ꯑꯃꯨꯛ ꯍꯜꯂꯔꯣꯏ ꯏꯕꯨꯡꯒꯤ ꯃꯅꯥꯛꯇ ꯏꯅꯝꯃꯒꯤ ꯃꯅꯥꯛꯇ ꯑꯉꯥꯡ ꯑꯃꯒꯨꯝ ꯑꯗꯨꯝ ꯂꯩꯖꯔꯒꯦ ꯑꯗꯨꯕꯨ ꯃꯁꯤ ꯑꯣꯏꯊꯣꯛꯂꯔꯣꯏ ꯏꯃꯥ ꯏꯅꯝꯃ ꯃꯐꯝ ꯑꯁꯤ ꯊꯥꯗꯣꯛꯇꯨꯅ ꯌꯥꯝ ꯊꯨꯅ ꯆꯠꯁꯤ ꯏꯕꯨꯡ ꯃꯐꯝ ꯑꯁꯤ ꯊꯥꯗꯣꯛꯇꯨꯅ ꯌꯥꯝ ꯊꯨꯅ ꯆꯠꯁꯤ ꯀꯔꯤꯒꯤ ꯆꯠꯇꯧꯔꯤꯕ ꯏꯕꯨꯡꯕꯨ ꯍꯥꯠꯄ ꯂꯥꯟꯃꯤ ꯃꯌꯥꯝ ꯑꯃ ꯂꯥꯛꯂꯅꯤ ꯍꯧꯖꯤꯛ ꯃꯥꯅ ꯍꯥꯏꯔꯤꯁꯦ ꯑꯁꯦꯡꯕꯅꯤ ꯏꯕꯨꯡꯉꯣ ꯑꯩꯈꯣꯏ ꯃꯐꯝ ꯑꯁꯤ ꯊꯥꯗꯣꯛꯇꯕ ꯌꯥꯔꯣꯏ ꯏꯃꯥ ꯑꯩꯗꯤ ꯃꯐꯝ ꯑꯁꯤꯗꯒꯤ ꯁꯨꯡꯆꯠ ꯆꯠꯂꯣꯏ ꯊꯋꯥꯏ ꯊꯥꯔꯕꯁꯨ ꯊꯥꯖꯁꯅꯨ ꯑꯩ ꯃꯤꯆꯦꯜꯗꯤ ꯑꯣꯏꯔꯣꯏ ꯑꯗꯨꯒ ꯑꯩꯈꯣꯏꯅ ꯆꯦꯟꯗꯣꯏꯁꯦ ꯀꯔꯤꯒꯤꯅꯣ ꯃꯥꯅ ꯍꯥꯏꯔꯒ ꯍꯦꯛꯇ ꯊꯥꯖꯕ ꯌꯥꯕ꯭ꯔꯅꯦ ꯏꯕꯨꯡ ꯋꯥꯔꯤꯁꯤꯡꯗꯣ ꯑꯩ ꯍꯥꯏꯔꯒꯦ ꯂꯣꯏꯅ ꯅꯤꯡꯉꯣꯟꯅ ꯃꯕꯨꯡ ꯉꯝꯈꯩ ꯉꯥꯛꯄꯁꯦ ꯀꯅꯥꯅꯣ ꯍꯥꯏꯕ ꯋꯥꯔꯤ ꯄꯨꯝꯕ ꯂꯤꯔꯝꯃꯤ ꯍꯦꯛ ꯂꯤꯕ ꯂꯣꯏꯕꯒ ꯄꯥꯊꯧꯅ ꯊꯥꯔꯛꯄ ꯂꯥꯟꯃꯤ ꯃꯌꯥꯝ ꯑꯃ ꯈꯪꯍꯧꯗꯅ ꯁꯒꯣꯜ ꯊꯧꯖꯤꯜꯂꯛꯂꯝꯃꯤ ꯂꯩꯃ ꯑꯩꯒꯤ ꯊꯥꯡ ꯄꯤꯌꯨ ꯈꯨꯠ ꯌꯦꯠ ꯑꯣꯏ ꯄꯥꯏꯕ ꯌꯥꯕ ꯊꯥꯡ ꯄꯤꯌꯨꯍꯦ ꯑꯩꯒꯤ ꯂꯥꯟꯃꯤꯁꯥ ꯁꯦꯝ ꯁꯥꯎꯍꯦ ꯏꯕꯨꯡ ꯁꯤꯗ ꯂꯩꯔꯦ ꯏꯃꯥ ꯄꯨꯗꯨꯅ ꯏꯃꯨꯡꯗ ꯌꯥꯝ ꯊꯨꯅ ꯆꯪꯉꯨ ꯏꯃꯥ ꯂꯥꯛꯑꯣ ꯏꯃꯨꯡꯗ ꯆꯪꯂꯁꯤ ꯈꯪꯒꯅꯤꯗꯣ ꯉꯁꯤꯗꯤ ꯌꯥ ꯑꯩꯒꯤ ꯏꯕꯨꯡꯁꯤꯗꯤ ꯍꯥꯟꯅꯗꯒꯤ ꯍꯧꯖꯤꯛꯅ ꯍꯦꯟꯅ ꯇꯝꯊꯤꯔꯝꯃꯦꯗꯅ ꯑꯩꯒꯤ ꯂꯥꯟꯃꯤꯁꯥ ꯃꯣꯏꯁꯦ ꯇꯝꯅꯕ ꯍꯥꯠꯂꯨꯍꯦ ꯌꯥ ꯉꯝꯈꯩ ꯉꯥꯛꯄꯅ ꯌꯥꯝꯂꯕ ꯄꯥꯊꯧꯅ ꯊꯥꯔꯛꯄ ꯂꯥꯟꯃꯤꯁꯤꯡꯗꯣ ꯃꯊꯪ ꯃꯊꯪ ꯍꯜꯂꯛꯄꯗꯨꯗꯗꯤ ꯂꯥꯟꯃꯤ ꯈꯔꯗꯤ ꯀꯤꯕꯅ ꯀꯟꯅ ꯆꯦꯟꯈ꯭ꯔꯦ ꯑꯗꯨꯕꯨ ꯂꯥꯏꯕꯛ ꯊꯤꯕꯗꯒꯤ ꯉꯝꯈꯩ ꯉꯥꯛꯄꯁꯨ ꯃꯆꯟꯅꯨꯄꯤ ꯅꯤꯡꯉꯣꯜ ꯀꯟꯅꯕ ꯍꯣꯠꯅꯕꯗ ꯃꯀꯣꯛꯇ ꯌꯥꯝ ꯊꯤꯅ ꯁꯣꯛꯇꯨꯅ ꯋꯥꯈꯜ ꯃꯥꯡꯂꯝꯃꯤ ꯏꯕꯨꯡ ꯏꯕꯨꯡ ꯃꯤꯠ ꯄꯥꯡꯉꯣ ꯏꯃꯥ ꯏꯃꯥ ꯏꯅꯝꯃ ꯏꯕꯨꯡꯁꯦ ꯁꯣꯛꯑꯦ ꯂꯩꯃꯅ ꯏꯕꯨꯡ ꯏꯕꯨꯡ ꯏꯃꯥ ꯏꯕꯨꯡꯁꯦ ꯏꯃꯨꯡꯗ ꯄꯨꯁꯤꯟꯁꯦ ꯏꯕꯨꯡꯒꯤ ꯃꯀꯣꯛꯁꯦ ꯏ ꯉꯥꯛꯇ ꯉꯥꯏꯔꯦ ꯏꯃꯥ ꯏꯃꯥ ꯏꯃꯥꯒꯤ ꯂꯩꯃ ꯅꯕꯨꯡ ꯀꯩꯁꯨ ꯇꯧꯔꯣꯏꯌꯦ ꯅꯪꯒꯤ ꯊꯧꯅꯥ ꯍꯟꯒꯅꯨꯅꯦ ꯇꯥꯕ꯭ꯔꯣ ꯏꯃꯥꯅ ꯍꯥꯏꯔꯤꯁꯦ ꯍꯤꯗꯥꯛ ꯁꯦꯝꯃꯛꯎꯅꯦ ꯂꯩꯃ ꯑꯩꯒꯤ ꯂꯥꯟꯃꯤꯁꯥ ꯅꯣꯏ ꯃꯄꯥꯟꯗ ꯂꯩꯌꯨ ꯃꯤꯠ ꯅꯥꯁꯤꯡꯅ ꯑꯁꯤꯕꯁꯤꯡꯗꯣ ꯃꯐꯝ ꯑꯃꯗ ꯍꯨꯟꯗꯣꯛꯂꯝꯃꯨ ꯁꯣꯝꯗꯅ ꯂꯥꯟꯃꯤ ꯈꯔꯅ ꯏꯅꯤꯡꯊꯧꯒꯤ ꯏꯌꯥꯝꯕ ꯉꯝꯈꯩ ꯉꯥꯛꯄ ꯍꯧꯖꯤꯛ ꯐꯥꯎꯕ ꯍꯤꯡꯂꯤ ꯑꯗꯨꯗꯤ ꯃꯥ ꯍꯥꯠꯂꯝꯂꯕ ꯅꯠꯇ꯭ꯔꯥ ꯀꯥꯏꯗꯩ ꯍꯥꯠꯄꯅꯣ ꯏꯅꯤꯡꯊꯧ ꯑꯩꯈꯣꯏꯗꯤ ꯃꯥꯒꯤ ꯃꯃꯥꯡꯗ ꯎꯆꯤꯒꯨꯝꯕꯅꯤ ꯃꯥꯅ ꯅꯣꯡꯁꯥꯒꯨꯝꯕꯅꯤ ꯑꯗꯨꯅ ꯃꯥꯅ ꯑꯣꯏꯅ ꯑꯩꯈꯣꯏꯒꯤ ꯌꯥꯝꯂꯕ ꯂꯥꯟꯃꯤꯁꯤꯡꯗꯣ ꯂꯣꯏꯅ ꯍꯥꯠꯍꯧꯔꯦ ꯑꯩꯒꯤ ꯏꯌꯥꯝꯕꯁꯤ ꯁꯤꯡꯅꯔꯗꯤ ꯌꯥꯗꯕꯅꯤ ꯃꯥꯗꯤ ꯅꯨꯡꯁꯤꯅ ꯊꯦꯝꯂꯒ ꯍꯥꯠꯀꯗꯕꯅꯤ ꯑꯗꯨꯗꯤ ꯃꯇꯧ ꯀꯔꯝꯅ ꯍꯥꯠꯀꯅꯤ ꯑꯃꯨꯛ ꯊꯦꯝꯂꯒ ꯍꯥꯠꯇꯣꯏ ꯑꯣꯏꯔꯕꯗꯤ ꯍꯥꯟꯅ ꯍꯥꯏꯕꯤꯔꯝꯂꯗꯤ ꯐꯗꯧꯕꯅꯤ ꯇꯨꯃꯤꯟꯅ ꯂꯩꯌꯨ ꯇꯥꯅꯤꯡꯗꯦ ꯀꯣꯅꯨꯡ ꯑꯁꯤꯗ ꯑꯔꯩꯕ ꯂꯥꯟꯃꯤ ꯃꯈꯩ ꯂꯣꯏꯅ ꯆꯠꯇꯨꯅ ꯉꯝꯈꯩ ꯉꯥꯛꯄꯕꯨ ꯍꯥꯠꯂꯨꯆꯣ ꯃꯗꯨ ꯑꯣꯏꯊꯣꯛꯂꯣꯏ ꯏꯅꯤꯡꯊꯧ ꯀꯔꯤ ꯍꯥꯏꯕ ꯅꯪ ꯍꯧꯖꯤꯛꯀꯤꯗꯣ ꯉꯥꯛꯄꯤꯒꯅꯤ ꯏꯅꯤꯡꯊꯧ ꯑꯩꯅ ꯍꯥꯏꯖꯅꯤꯡꯕꯗꯤ ꯀꯣꯅꯨꯡ ꯑꯁꯤꯗ ꯂꯩꯔꯤꯕ ꯂꯥꯟꯃꯤꯁꯤꯡꯁꯤ ꯏꯅꯤꯡꯊꯧꯕꯨ ꯌꯥꯕ ꯂꯣꯏꯅ ꯑꯣꯏꯗꯦꯅꯦ ꯏꯅꯤꯡꯊꯧꯕꯨ ꯌꯥꯔꯤꯕꯗꯤ ꯑꯩꯈꯣꯏ ꯈꯔꯗꯅꯤ ꯑꯗꯨꯁꯨ ꯉꯁꯤ ꯈꯔ ꯑꯃ ꯁꯤꯈ꯭ꯔꯦ ꯍꯧꯖꯤꯛ ꯏꯅꯤꯡꯊꯧ ꯉꯝꯈꯩ ꯉꯥꯛꯄ ꯍꯤꯡꯂꯤ ꯈꯪꯂꯕꯅꯤꯅ ꯀꯣꯅꯨꯡ ꯑꯁꯤꯗ ꯂꯩꯔꯤꯕ ꯃꯤꯌꯥꯝ ꯑꯁꯦ ꯃꯥꯒꯤ ꯃꯤꯆꯪꯗ ꯂꯣꯏꯅ ꯆꯪꯈ꯭ꯔꯅꯤ ꯑꯗꯨꯒ ꯑꯩꯁꯨ ꯅꯪꯗ ꯍꯥꯟꯅ ꯍꯥꯠꯂꯒꯦ ꯑꯩ ꯆꯦꯜꯍꯧꯔꯒꯦ ꯑꯩ ꯁꯤ ꯌꯧꯔꯗꯤ ꯑꯩꯕꯨ ꯂꯣꯠꯍꯧꯕꯅ ꯐꯗꯣꯏꯔꯅꯦ ꯅꯠꯇ꯭ꯔꯒ ꯏꯌꯥꯝꯕꯗ ꯂꯥꯜꯂꯦ ꯍꯥꯏꯅ ꯀꯞꯁꯤꯟꯅꯗꯨꯅ ꯃꯅꯥꯛꯇ ꯆꯪꯗꯨꯅ ꯊꯥꯡ ꯑꯁꯤꯅ ꯊꯤꯜꯂꯒ ꯑꯃꯨꯛ ꯍꯥꯠꯄꯅ ꯐꯗꯣꯏꯔꯥ ꯐꯅꯤ ꯑꯩ ꯅꯤꯡꯊꯧ ꯑꯣꯏꯗꯕ ꯁꯨꯛꯌꯥ ꯌꯥꯗꯦ ꯉꯁꯤꯒꯤ ꯅꯨꯃꯤꯠ ꯑꯍꯤꯡꯁꯤꯃꯗꯤ ꯉꯝꯈꯩ ꯉꯥꯛꯄꯕꯨ ꯂꯩꯃꯅ ꯂꯥꯌꯦꯡꯗꯨꯅ ꯒ꯭ꯌꯥꯟ ꯇꯥꯔꯛꯄꯒ ꯉꯝꯈꯩ ꯂꯥꯛꯄꯒꯤ ꯍꯧꯈ꯭ꯔꯕ ꯋꯥꯔꯤ ꯄꯨꯝꯕ ꯂꯣꯏꯅ ꯅꯤꯡꯁꯤꯡꯂꯛꯂꯝꯃꯤ ꯂꯣꯏꯅ ꯅꯤꯡꯁꯤꯡꯂꯛꯄꯒ ꯉꯝꯈꯩ ꯉꯥꯛꯄ ꯄꯣꯛꯃꯤꯟꯅꯗꯕ ꯃꯅꯥꯎ ꯅꯨꯄꯥꯗꯨꯒꯤꯗꯃꯛꯇ ꯌꯥꯝꯅ ꯄꯦꯟꯗꯅ ꯀꯞꯂꯝꯃꯤ ꯑꯁꯨꯝꯅ ꯅꯣꯡꯉꯥꯟꯕꯒꯗꯤ ꯄꯥꯊꯧꯗꯣ ꯂꯩꯃꯒꯤ ꯊꯣꯡꯖꯤꯟꯗ ꯂꯦꯞꯇꯨꯅ ꯀꯞꯁꯤꯟꯅꯗꯨꯅ ꯂꯩꯔꯝꯂꯤ ꯏꯌꯥꯝꯕ ꯅꯅꯥꯎꯕꯨ ꯉꯥꯛꯄꯤꯌꯨ ꯍꯥꯏꯖꯕ ꯂꯥꯛꯂꯤꯕꯅꯤ ꯑꯩ ꯍꯧꯖꯤꯛꯇꯤ ꯌꯥꯝꯅ ꯄꯦꯜꯂꯛꯇ꯭ꯔꯦ ꯑꯩꯕꯨ ꯑꯃꯨꯛꯇ ꯉꯥꯛꯄꯤꯌꯨ ꯑꯩ ꯂꯥꯜꯂꯦ ꯄꯥꯊꯧ ꯏꯕꯨꯡ ꯃꯥꯒꯤ ꯃꯇꯥꯛꯇ ꯊꯥꯖꯕꯤꯒꯅꯨꯀꯣ ꯑꯩ ꯂꯥꯜꯂꯦ ꯊꯥꯡꯁꯤꯅ ꯀꯣꯜꯂꯒ ꯍꯦꯛꯇ ꯊꯤꯜꯂꯒꯦ ꯍꯟꯗꯛꯇꯤ ꯁꯤꯅꯕ ꯊꯤꯜꯂꯒꯦ ꯏꯌꯥꯝꯕ ꯑꯩ ꯂꯥꯜꯂꯦ ꯑꯩꯕꯨ ꯑꯃꯨꯛꯇ ꯉꯥꯛꯄꯤꯌꯨ ꯄꯥꯊꯧ
Nangi natat ado, namita napita de. Nachilga, kontoka chana dine. Aigi tat kangladi shiroi. Iya, hojik su aibu hot na ribo oina. Adudi, nang oina shiroi. Ngamkai ngakpana, pathau gi thangdu munduna, pathau bu thinduna hatlami. Aduga, ngamkai ngakpana masan nupiga, laimaga, mamaga puraga, konung tamna chatkirami. Aduga konungda, nungai na pan kirami.